ꯄꯤꯛꯂꯤꯕ ꯑꯉꯥꯡꯁꯤꯡ ꯄꯥꯛꯇꯛꯅꯅ ꯅꯥꯔꯛꯄꯗꯒꯤ ꯀꯣꯚꯤꯗꯀꯤ ꯑꯍꯨꯝꯁꯨꯕ ꯋꯦꯕ ꯂꯥꯛꯂꯕꯔꯥ ꯃꯤꯄꯥꯏꯅꯔꯦ꯫ ꯏꯟꯗꯤꯌꯥꯒꯤ ꯇꯣꯉꯥꯟ ꯇꯣꯉꯥꯟꯕ ꯁ꯭ꯇꯦꯠ ꯈꯔꯗ ꯃꯁꯤꯡ ꯌꯥꯝꯅ ꯄꯤꯛꯂꯤꯕ ꯑꯉꯥꯡꯁꯤꯡꯗ ꯂꯥꯏꯅꯥ ꯀꯌꯥ ꯅꯥꯕ ꯍꯧꯔꯛꯇꯨꯅ ꯁꯤꯕ ꯐꯥꯎꯕ ꯌꯥꯎꯅꯔꯛꯄꯗꯒꯤ ꯃꯃꯥ ꯃꯄꯥ ꯑꯣꯏꯕꯁꯤꯡꯅ ꯑꯃꯗꯤ ꯁ꯭ꯇꯦꯠꯁꯤꯡꯗꯨꯒꯤ ꯃꯤꯑꯣꯏꯁꯤꯡꯅ ꯂꯩꯕꯥꯛ ꯑꯁꯤꯗ ꯀꯣꯚꯤꯗ-19ꯒꯤ ꯑꯍꯨꯝꯁꯨꯕ ꯋꯦꯕ ꯂꯥꯛꯂꯕ꯭ꯔꯥ ꯍꯥꯏꯕ ꯐꯥꯎꯕ ꯈꯟꯅꯗꯨꯅ ꯆꯥꯎꯅ ꯃꯤꯄꯥꯏꯕ ꯄꯣꯛꯅꯔꯦ꯫ ꯏꯟꯗꯤꯌꯥꯒꯤ ꯁ꯭ꯇꯦꯠ ꯈꯔꯗ ꯍꯧꯖꯤꯛ ꯚꯥꯏꯔꯦꯜ ꯐꯤꯚꯔ, ꯗꯦꯡꯒꯤ, ꯑꯣꯕ, ꯈꯣꯡ ꯍꯥꯝꯕꯅꯆꯤꯡꯕ ꯂꯥꯏꯑꯣꯡ ꯀꯌꯥ ꯂꯦꯞꯇꯅ ꯅꯥꯔꯛꯄꯗꯒꯤ ꯑꯉꯥꯡ ꯀꯌꯥꯒꯤ ꯊꯋꯥꯏ ꯐꯥꯎꯕ ꯃꯥꯡꯕ ꯌꯥꯎꯈ꯭ꯔꯦ꯫ ꯅꯨꯃꯤꯠ ꯈꯔꯅꯤ ꯑꯁꯤꯒꯤ ꯃꯅꯨꯡꯗ ꯕꯤꯍꯥꯔꯒꯤ ꯚꯥꯒꯜꯄꯨꯔ ꯗꯤꯁꯇ꯭ꯔꯤꯛꯇ ꯇꯣꯉꯥꯟ ꯇꯣꯉꯥꯟꯕ ꯄ꯭ꯔꯥꯏꯚꯦꯠ ꯑꯃꯗꯤ ꯒꯚꯔꯟꯃꯦꯟꯠ ꯍꯣꯁꯄꯤꯇꯥꯜꯁꯤꯡꯗ ꯆꯥꯎꯔꯥꯛꯅ ꯑꯉꯥꯡ 830 ꯔꯣꯝ ꯂꯥꯌꯦꯡꯅꯅꯕ ꯄꯨꯈꯠꯂꯛꯈꯤ꯫ ꯑꯉꯥꯡꯁꯤꯡ ꯑꯗꯨꯒꯤ ꯃꯅꯨꯡꯗ ꯑꯉꯥꯡ 113 ꯍꯧꯖꯤꯛ ꯍꯧꯖꯤꯛ ꯂꯥꯏꯀꯠꯅꯗꯨꯅ ꯂꯩꯔꯤ꯫ ꯑꯗꯨꯒ ꯑꯇꯩ ꯑꯉꯥꯡꯁꯤꯡꯅ ꯂꯥꯌꯦꯡꯂꯕ ꯃꯇꯨꯡꯗ ꯍꯤꯗꯥꯛ ꯂꯥꯡꯊꯛ ꯄꯤꯖꯔꯕ ꯃꯇꯨꯡꯗ ꯃꯈꯥ ꯇꯥꯅ ꯃꯁꯥ ꯃꯁꯥꯒꯤ ꯃꯌꯨꯝꯗ ꯍꯤꯗꯥꯛ ꯆꯥꯅꯕ ꯄꯥꯎꯇꯥꯛ ꯄꯤꯗꯨꯅ ꯍꯜꯍꯟꯈ꯭ꯔꯦ ꯍꯥꯏꯔꯤ꯫ ꯑꯗꯨꯒ ꯅꯨꯃꯤꯠ ꯈꯔꯅꯤ ꯑꯁꯤꯒꯤ ꯃꯅꯨꯡꯗ ꯚꯥꯏꯔꯦꯜ ꯐꯤꯚꯔ, ꯗꯦꯡꯒꯤ ꯑꯃꯗꯤ ꯑꯣꯕ, ꯈꯣꯡ ꯍꯥꯝꯊꯕꯅꯆꯤꯡꯕꯗꯒꯤ ꯆꯥꯎꯔꯥꯛꯅ ꯑꯉꯥꯡ 14 ꯂꯩꯈꯤꯗ꯭ꯔꯦ꯫ ꯕꯤꯍꯥꯔꯗ ꯊꯥ ꯑꯃꯒꯤ ꯃꯅꯨꯡꯗ ꯌꯥꯝꯗ꯭ꯔꯕꯗ ꯑꯉꯥꯡ 6,800ꯃꯨꯛ ꯚꯥꯏꯔꯦꯜ ꯐꯤꯚꯔꯅ ꯃꯔꯝ ꯑꯣꯏꯗꯨꯅ ꯍꯣꯁꯄꯤꯇꯥꯜꯗ ꯄꯨꯈꯠꯂꯛꯈ꯭ꯔꯦ ꯍꯥꯏꯔꯤ꯫ ꯎꯠꯇꯔ ꯄ꯭ꯔꯗꯦꯁꯀꯤ ꯂꯈꯅꯧ, ꯄ꯭ꯔꯌꯥꯒꯔꯥꯖ, ꯀꯥꯟꯄꯨꯔ, ꯐꯤꯔꯣꯖꯥꯕꯥꯗꯅꯆꯤꯡꯕ ꯇꯣꯉꯥꯟ ꯇꯣꯉꯥꯟꯕ ꯗꯤꯁꯇ꯭ꯔꯤꯛꯁꯤꯡꯗ ꯚꯥꯏꯔꯦꯜ ꯐꯤꯚꯔꯅ ꯅꯥꯔꯕ ꯑꯉꯥꯡ ꯀꯌꯥ ꯍꯣꯁꯄꯤꯇꯥꯜꯁꯤꯡꯗ ꯄꯨꯈꯠꯂꯛꯈꯤ꯫ ꯐꯤꯔꯣꯖꯥꯕꯥꯗ ꯈꯛꯇꯗ ꯄꯨꯡ 24ꯒꯤ ꯃꯅꯨꯡꯗ ꯚꯥꯏꯔꯦꯜ ꯐꯤꯚꯔꯅ ꯑꯉꯥꯡ 15 ꯂꯩꯍꯟꯈꯤꯗ꯭ꯔꯦ꯫ ꯉꯁꯤ ꯐꯥꯎꯕꯗ ꯚꯥꯏꯔꯦꯜ ꯐꯤꯚꯔ ꯑꯃꯗꯤ ꯗꯦꯡꯒꯤ ꯂꯥꯏꯅꯥ ꯂꯥꯏꯆꯠꯅ ꯂꯩꯈꯤꯗꯕꯒꯤ ꯃꯁꯤꯡ 150 ꯍꯦꯟꯈ꯭ꯔꯦ꯫ ꯂꯥꯏꯅꯥ ꯂꯥꯏꯆꯠ ꯑꯁꯤꯅ ꯃꯔꯝ ꯑꯣꯏꯗꯨꯅ ꯑꯉꯥꯡꯁꯤꯡꯒꯤ ꯃꯃꯥ ꯃꯄꯥꯁꯤꯡꯗ ꯑꯆꯧꯕ ꯆꯩꯊꯦꯡ ꯄꯤꯕꯒ ꯂꯣꯏꯅꯅ ꯍꯣꯁꯄꯤꯇꯥꯜꯗ ꯇꯉꯥꯏ ꯐꯗꯅ ꯂꯩꯕꯒꯤ ꯃꯊꯧ ꯇꯥꯔꯛꯄꯅ ꯑꯍꯤꯡ ꯌꯥꯔꯦꯛꯅꯗꯨꯅ ꯈꯥꯡꯅꯔꯤ꯫ ꯐꯤꯔꯣꯖꯥꯕꯥꯗꯇ ꯚꯥꯏꯔꯦꯜ ꯐꯤꯚꯔꯒꯤ ꯂꯥꯏꯆꯠ ꯈꯛ ꯅꯠꯇꯅ ꯗꯦꯡꯒꯤꯅ ꯅꯥꯍꯜꯂꯕ ꯑꯉꯥꯡꯁꯤꯡꯒꯤ ꯃꯁꯤꯡ 465ꯃꯨꯛ ꯂꯥꯏꯀꯠꯅꯔꯤ꯫ ꯂꯣꯏꯅꯅ ꯑꯒ꯭ꯔꯥ ꯑꯃꯗꯤ ꯗꯦꯜꯂꯤꯗꯁꯨ ꯄ꯭ꯔꯥꯏꯚꯦꯠ ꯍꯣꯁꯄꯤꯇꯥꯜꯁꯤꯡꯗ ꯂꯥꯏꯆꯠꯅ ꯅꯥꯍꯜꯂꯕ ꯑꯉꯥꯡ ꯀꯌꯥ ꯂꯥꯏꯀꯠꯅꯗꯨꯅ ꯂꯩꯔꯤ꯫ ꯂꯈꯅꯧꯗꯅ ꯚꯥꯏꯔꯦꯜ ꯐꯤꯚꯔ ꯑꯃꯗꯤ ꯗꯦꯡꯒꯤꯅ ꯅꯥꯔꯕ ꯑꯉꯥꯡꯒꯤ ꯃꯁꯤꯡ ꯀꯥ ꯍꯦꯟꯅ ꯌꯥꯝꯁꯤꯜꯂꯛꯄꯅ ꯍꯣꯁꯄꯤꯇꯥꯜꯁꯤꯡꯗ ꯕꯦꯗ ꯁꯨꯅꯔꯛꯇꯕꯗꯒꯤ ꯕꯦꯗ ꯑꯃꯗ ꯑꯉꯥꯡ ꯑꯍꯨꯝ ꯃꯔꯤ ꯐꯥꯎꯕ ꯄꯨꯟꯅ ꯄꯨꯟꯅ ꯂꯩꯍꯟꯕ ꯐꯥꯎꯕ ꯌꯥꯎꯔꯦ꯫ ꯍꯥꯏꯔꯤꯕ ꯍꯣꯁꯄꯤꯇꯥꯜꯁꯤꯡꯗ ꯂꯥꯏꯀꯠꯅꯔꯤꯕ ꯑꯉꯥꯡꯁꯤꯡꯗ ꯑꯌꯥꯝꯕꯅ ꯚꯥꯏꯔꯦꯜ ꯐꯤꯚꯔ, ꯗꯦꯡꯒꯤ ꯑꯃꯗꯤ ꯇꯥꯏꯐꯣꯏꯗ ꯑꯃꯁꯨꯡ ꯗꯥꯏꯔꯤꯌꯥꯅꯆꯤꯡꯕ ꯂꯥꯏꯑꯣꯡ ꯀꯌꯥ ꯎꯕ ꯐꯪꯂꯤ ꯍꯥꯏꯔꯤ꯫ ꯍꯧꯖꯤꯛ ꯍꯧꯖꯤꯛ ꯚꯥꯏꯔꯦꯜ ꯐꯤꯚꯔ ꯑꯃꯗꯤ ꯗꯦꯡꯒꯤꯅ ꯅꯥꯕ ꯑꯉꯥꯡꯁꯤꯡ ꯂꯥꯌꯦꯡꯂꯤꯕꯒꯤ ꯃꯁꯤꯡ ꯒꯚꯔꯟꯃꯦꯟꯠ ꯍꯣꯁꯄꯤꯇꯥꯜꯁꯤꯡꯗꯒꯤ ꯄ꯭ꯔꯥꯏꯚꯦꯠ ꯍꯣꯁꯄꯤꯇꯥꯜꯁꯤꯡꯗꯅ ꯍꯦꯟꯅ ꯃꯁꯤꯡ ꯌꯥꯝꯅ ꯑꯅꯥ ꯂꯥꯌꯦꯡꯂꯤ ꯍꯥꯏꯔꯤ꯫ ꯍꯣꯁꯄꯤꯇꯥꯜꯗ ꯄꯨꯈꯠꯇꯨꯅ ꯂꯥꯏꯀꯠꯅꯔꯤꯕ ꯑꯉꯥꯡꯁꯤꯡꯒꯤ ꯃꯃꯥ ꯃꯄꯥ ꯑꯃꯗꯤ ꯗꯤꯁꯇ꯭ꯔꯤꯛꯁꯤꯡꯒꯤ ꯃꯤꯑꯣꯏꯁꯤꯡꯅ ꯑꯉꯥꯡꯁꯤꯡꯗ ꯅꯥꯔꯤꯕ ꯂꯥꯏꯅꯥ ꯑꯁꯤ ꯃꯦꯗꯤꯀꯦꯜ ꯑꯦꯛꯁꯄꯔꯠꯁꯤꯡꯅ ꯀꯣꯚꯤꯗ-19ꯒꯤ ꯑꯍꯨꯝꯁꯨꯕ ꯋꯦꯕ ꯂꯥꯛꯂꯕꯗꯤ ꯑꯉꯥꯡꯁꯤꯡꯗꯅ ꯍꯦꯟꯅ ꯁꯣꯛꯂꯛꯀꯅꯤ ꯍꯥꯏꯈꯤꯕ ꯋꯥꯐꯝ ꯑꯗꯨ ꯂꯥꯛꯂꯕ꯭ꯔꯥ ꯍꯥꯏꯅ ꯐꯥꯎꯕ ꯃꯤꯄꯥꯏꯕ ꯌꯥꯎꯅꯔꯦ꯫ ꯑꯗꯨꯕꯨ ꯂꯥꯏꯕꯛ ꯐꯕꯗꯒꯤ ꯚꯥꯏꯔꯦꯜ ꯐꯤꯚꯔ ꯑꯃꯗꯤ ꯗꯦꯡꯒꯤꯅ ꯅꯥꯗꯨꯅ ꯄꯨꯈꯠꯂꯛꯄ ꯑꯉꯥꯡꯁꯤꯡꯒꯤ ꯃꯅꯨꯡꯗ ꯍꯧꯖꯤꯛ ꯐꯥꯎꯕꯒꯤ ꯑꯣꯏꯅꯗꯤ ꯑꯉꯥꯡꯁꯤꯡ ꯑꯁꯤꯗ ꯀꯣꯚꯤꯗ ꯂꯥꯏꯅꯥ ꯂꯥꯏꯆꯠꯀꯤ ꯁꯤꯝꯇꯣꯝ ꯑꯃꯠꯇ ꯎꯠꯄ ꯂꯩꯇ꯭ꯔꯤ ꯍꯥꯏꯅ ꯍꯣꯁꯄꯤꯇꯥꯜꯁꯤꯡꯒꯤ ꯗꯣꯛꯇꯔꯁꯤꯡꯅ ꯍꯥꯏꯔꯤ꯫ ꯄꯥꯠꯅꯥ ꯑꯃꯗꯤ ꯂꯈꯅꯧꯒꯤ ꯁꯦꯅꯤꯌꯔ ꯗꯣꯛꯇꯔꯁꯤꯡꯅ ꯐꯣꯡꯗꯣꯔꯛꯈꯤꯕ ꯋꯥꯐꯝꯒꯤ ꯃꯇꯨꯡ ꯏꯟꯅꯗꯤ, ꯍꯧꯖꯤꯛ ꯍꯧꯖꯤꯛ ꯃꯁꯤꯡ ꯌꯥꯝꯂꯕ ꯑꯉꯥꯡꯁꯤꯡꯗ ꯚꯥꯏꯔꯦꯜ ꯐꯤꯚꯔ ꯑꯃꯗꯤ ꯗꯦꯡꯒꯤꯅꯆꯤꯡꯕ ꯂꯥꯏꯅꯥꯁꯤꯡꯅ ꯅꯥꯔꯤꯕ ꯑꯁꯤꯗ ꯀꯣꯚꯤꯗ-19ꯒꯤ ꯁꯤꯝꯇꯝ ꯎꯠꯄ ꯑꯃꯠꯇ ꯂꯩꯇꯦ꯫ ꯃꯔꯝ ꯑꯗꯨꯅ ꯃꯃꯥ ꯃꯄꯥ ꯑꯣꯏꯕꯁꯤꯡꯅ ꯊꯣꯏꯅ ꯄꯥꯈꯠꯅꯤꯡꯉꯥꯏ ꯑꯃꯗꯤ ꯃꯤꯄꯥꯏꯅꯤꯡꯉꯥꯏ ꯂꯩꯇꯦ꯫ ꯍꯧꯖꯤꯛ ꯑꯉꯥꯡꯁꯤꯡꯗ ꯅꯥꯔꯤꯕ ꯐꯤꯚꯔ ꯑꯃꯗꯤ ꯗꯦꯡꯒꯤꯅꯆꯤꯡꯕ ꯂꯥꯏꯅꯥꯁꯤꯡ ꯑꯁꯤ ꯑꯏꯪ ꯑꯁꯥ ꯍꯣꯡꯂꯛꯄ ꯑꯁꯤꯅ ꯑꯣꯏꯒꯅꯤ꯫ ꯑꯁꯤꯒꯨꯝꯕ ꯂꯥꯏꯆꯠ ꯑꯁꯤ ꯑꯗꯨꯃꯛ ꯆꯍꯤ ꯈꯨꯗꯤꯡꯒꯤ ꯁꯦꯞꯇꯦꯝꯕꯔ ꯑꯃꯗꯤ ꯑꯣꯛꯇꯣꯕꯔ ꯊꯥꯗ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡꯗ ꯅꯥꯗꯨꯅ ꯂꯥꯛꯈꯤ꯫ ꯑꯗꯨꯃꯛꯄꯨ ꯍꯧꯖꯤꯛ ꯍꯧꯖꯤꯛ ꯀꯣꯚꯤꯗꯀꯤ ꯑꯅꯤꯁꯨꯕ ꯋꯦꯕꯁꯨ ꯃꯄꯨꯡ ꯐꯥꯅ ꯂꯣꯏꯗ꯭ꯔꯤꯕ ꯃꯔꯝꯅ ꯌꯥꯝꯅ ꯆꯦꯛꯁꯤꯟꯅ ꯂꯩꯕꯒꯤ ꯇꯉꯥꯏ ꯐꯗꯕ ꯂꯩ꯫ ꯑꯉꯥꯡꯁꯤꯡꯗ ꯄꯤꯖ ꯄꯤꯊꯛ ꯇꯧꯕ ꯃꯇꯝꯗ ꯃꯈꯨꯠ ꯃꯁꯥ ꯁꯦꯡꯅ ꯍꯥꯝꯗꯣꯛꯄꯤꯕ, ꯌꯥꯔꯤꯕ ꯃꯈꯩ ꯂꯨꯅ ꯅꯥꯟꯅ ꯂꯩꯅꯅꯕ ꯍꯣꯠꯅꯕ, ꯑꯉꯥꯡꯁꯤꯡꯕꯨ ꯑꯃꯣꯠ ꯑꯀꯥꯏ ꯃꯔꯛꯇ ꯁꯥꯟꯅꯍꯟꯗꯕ ꯑꯃꯗꯤ ꯌꯥꯔꯤꯕ ꯃꯈꯩ ꯃꯆꯤ ꯑꯣꯏꯕ ꯆꯤꯟꯖꯥꯛ ꯄꯤꯖꯅꯕ ꯍꯣꯠꯅꯕꯤꯌꯨ꯫ ꯍꯧꯖꯤꯛ ꯍꯥꯏꯔꯤꯕ ꯁ꯭ꯇꯦꯠꯁꯤꯡꯒꯤ ꯑꯉꯥꯡꯁꯤꯡꯗ ꯅꯥꯔꯤꯕ ꯂꯥꯏꯅꯥ ꯑꯁꯤ ꯏꯆꯝ ꯆꯝꯕ ꯐꯤꯚꯔ ꯑꯃꯗꯤ ꯑꯣꯏꯗꯦ꯫ ꯑꯌꯥꯝꯕꯅ ꯍꯥꯏ ꯐꯤꯚꯔ ꯑꯣꯏꯅ ꯇꯧꯋꯤ꯫ ꯃꯔꯝ ꯑꯗꯨꯅ ꯀꯔꯤꯒꯨꯝꯕ ꯑꯉꯥꯡꯁꯤꯡ ꯑꯁꯤꯗ ꯁꯣꯔ ꯍꯣꯟꯕꯗ ꯅꯨꯡꯉꯥꯏꯇꯕ ꯐꯥꯎꯔꯛꯄ, ꯑꯣꯛꯁꯤꯖꯦꯟ ꯃꯇꯤꯛ ꯆꯥꯅ ꯐꯪꯂꯛꯇꯕ ꯑꯃꯗꯤ ꯆꯥꯕ ꯊꯛꯄ ꯌꯥꯔꯛꯇꯕ ꯌꯥꯎꯔꯒꯗꯤ ꯗꯣꯛꯇꯔꯁꯤꯡ ꯑꯊꯨꯕ ꯃꯇꯝꯗ ꯇꯥꯟꯅꯕꯤꯅꯕ ꯍꯣꯠꯅꯕꯤꯒꯗꯕꯅꯤ ꯍꯥꯏꯅꯁꯨ ꯁꯦꯅꯤꯌꯔ ꯗꯣꯛꯇꯔꯁꯤꯡ ꯑꯗꯨꯅ ꯃꯈꯥ ꯇꯥꯅ ꯃꯃꯥ ꯃꯄꯥ ꯑꯣꯏꯕꯁꯤꯡꯗ ꯐꯣꯡꯗꯣꯔꯛꯂꯤ꯫ ꯚꯣꯠ ꯃꯇꯨꯡꯗ ꯊꯥꯔꯗ ꯋꯦꯕ ꯂꯥꯛꯀꯗ꯭ꯔꯥ ꯆꯤꯡꯅꯩ ꯈꯦꯝꯆꯥꯟ꯫ ꯁꯤꯡꯖꯃꯩ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯀꯣꯚꯤꯗ-19 ꯍꯦꯜꯞꯂꯥꯏꯟ ꯁꯦꯟꯇꯔꯅ ꯁꯤꯟꯗꯨꯅ ꯆꯠꯂꯤꯕ ꯆꯍꯤ ꯑꯁꯤꯒꯤ ꯃꯦ 5ꯗꯒꯤ ꯃꯅꯤꯄꯨꯔ ꯀꯣꯂꯦꯖꯀꯤ ꯀꯦꯝꯄꯁꯇ ꯍꯥꯡꯗꯣꯔꯛꯈꯤꯕ ꯀꯝꯃꯨꯅꯤꯇꯤ ꯀꯣꯚꯤꯗ ꯀꯦꯌꯔ ꯁꯦꯟꯇꯔ ꯑꯗꯨ ꯉꯔꯥꯡ ꯂꯣꯏꯁꯤꯟꯈ꯭ꯔꯦ꯫ ꯀꯣꯂꯦꯖ ꯑꯁꯤꯗ ꯍꯥꯡꯂꯛꯈꯤꯕ AC ꯑꯁꯤꯒꯤ ꯀꯣꯚꯤꯗ ꯀꯦꯌꯔ ꯁꯦꯟꯇꯔ ꯂꯣꯏꯁꯤꯟꯕꯒꯤ ꯊꯧꯔꯝꯗ ꯁꯔꯨꯛ ꯌꯥꯈꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯌꯨꯝꯅꯥꯝ ꯈꯦꯝꯆꯥꯟꯅ ꯍꯥꯏ, ꯀꯣꯚꯤꯗ-19 ꯂꯥꯏꯆꯠꯀꯤ ꯁꯦꯀꯦꯟ ꯋꯦꯕ ꯑꯁꯤ ꯊꯦꯡꯅꯅꯕ ꯃꯅꯤꯄꯨꯔ ꯀꯣꯂꯦꯖꯀꯤ ꯀꯦꯝꯞ ꯑꯁꯤꯗ ꯁꯤꯡꯖꯃꯩ ACꯒꯤ ꯑꯣꯏꯅ ꯀꯝꯃꯨꯅꯤꯇꯤ ꯀꯣꯚꯤꯗ ꯀꯦꯌꯔ ꯁꯦꯟꯇꯔ ꯑꯃ ꯃꯦ 5ꯗꯒꯤ ꯍꯥꯡꯗꯣꯛꯇꯨꯅ ꯃꯁꯤꯒꯤ ꯊꯕꯛ ꯊꯧꯔꯝꯁꯤꯡ ꯆꯠꯊꯔꯛꯈꯤꯕꯅꯤ꯫ ꯁꯦꯟꯇꯔ ꯑꯁꯤꯗ ꯄꯨꯟꯅ ꯂꯩꯈꯤꯕ ꯏꯟꯃꯦꯠꯁꯤꯡꯒꯤ ꯃꯁꯤꯡ 1024ꯅꯤ꯫ ꯁꯦꯟꯇꯔ ꯑꯁꯤ ꯃꯅꯤꯄꯨꯔ ꯒꯚꯔꯟꯃꯦꯟꯠꯇꯒꯤ ꯁꯦꯜꯒꯤ ꯃꯇꯦꯡ ꯑꯃꯠꯇ ꯌꯥꯎꯗꯅ ꯆꯂꯥꯏꯔꯛꯈꯤꯕꯅꯤ꯫ ꯑꯗꯨꯕꯨ ꯃꯅꯤꯄꯨꯔ ꯍꯦꯜꯊ ꯁꯥꯔꯚꯤꯁꯦꯁꯀꯤ ꯃꯥꯏꯀꯩꯗꯒꯤ ꯊꯥꯔꯛꯄ ꯗꯥꯛꯇꯔ, ꯅꯔꯁ ꯑꯃꯗꯤ ꯁꯤꯡꯖꯃꯩ ꯀꯝꯃꯨꯅꯤꯇꯤ ꯍꯦꯜꯊ ꯁꯦꯟꯇꯔꯒꯤ ꯗꯥꯛꯇꯔ ꯑꯃꯗꯤ ꯅꯔꯁꯁꯤꯡꯗꯤ ꯁꯦꯟꯇꯔ ꯑꯁꯤꯗ ꯑꯌꯨꯛ ꯑꯃꯁꯨꯡ ꯅꯨꯃꯤꯗꯥꯡ ꯑꯅꯤꯃꯛꯇ ꯂꯥꯛꯇꯨꯅ ꯃꯁꯤꯗ ꯂꯩꯈꯤꯕ ꯑꯅꯥꯕꯁꯤꯡꯕꯨ ꯌꯦꯡꯁꯤꯟꯕꯤꯈꯤ꯫ ꯃꯈꯣꯏꯅ ꯄꯥꯡꯕꯤꯈꯤꯕ ꯃꯇꯦꯡ ꯑꯗꯨꯒꯤꯗꯃꯛꯇ ꯃꯈꯣꯏꯕꯨ ꯊꯥꯒꯠꯂꯤ ꯍꯥꯏꯈꯤ꯫ ꯁꯦꯟꯇꯔ ꯑꯁꯤꯗ ꯊꯧꯗꯥꯡ ꯌꯥꯈꯤꯕ ꯚꯣꯂꯨꯟꯇꯤꯌꯔꯁꯤꯡꯅ ꯃꯈꯣꯏꯒꯤ ꯌꯨꯝꯗ ꯃꯤꯑꯣꯏꯁꯤꯡ ꯂꯩꯈꯤꯗꯕ ꯌꯥꯎꯔꯕ ꯐꯥꯎꯕꯗ ꯃꯤꯌꯥꯝꯒꯤꯗꯃꯛ ꯀꯠꯊꯣꯛꯇꯨꯅ ꯃꯌꯨꯝꯗ ꯍꯟꯗꯅ ꯏꯟꯃꯦꯠꯁꯤꯡꯒꯤꯗꯃꯛꯇ ꯂꯧꯈꯤꯕ ꯊꯧꯗꯥꯡ ꯑꯗꯨꯕꯨꯁꯨ ꯊꯥꯒꯠꯄ ꯐꯣꯡꯗꯣꯛꯈꯤ꯫ ꯂꯣꯏꯅꯅ ꯂꯥꯏꯕꯛ ꯐꯕꯗꯒꯤ ꯃꯅꯤꯄꯨꯔ ꯀꯣꯂꯦꯖꯀꯤ ꯀꯦꯝꯄꯁꯇ ꯍꯥꯡꯗꯣꯔꯛꯇꯨꯅ ꯆꯂꯥꯏꯔꯛꯈꯤꯕ ꯁꯦꯟꯇꯔ ꯑꯁꯤꯗ ꯂꯩꯈꯤꯕ ꯏꯟꯃꯦꯠꯁꯤꯡꯒꯤ ꯃꯔꯛꯇ ꯊꯣꯛꯍꯟꯅꯤꯡꯗꯕ ꯊꯧꯗꯣꯛ ꯃꯤꯁꯤ ꯃꯤꯅꯥ ꯑꯃꯠꯇ ꯊꯣꯛꯈꯤꯗꯦ꯫ ꯑꯗꯨꯕꯨ ꯊꯥꯔꯗ ꯋꯦꯕꯀꯤꯁꯨ ꯑꯣꯏꯅ ꯇꯉꯥꯏ ꯐꯗꯅ ꯁꯣꯁꯤꯌꯦꯜ ꯗꯤꯁꯇꯦꯟꯁꯤꯡ ꯃꯈꯥ ꯇꯥꯅ ꯉꯥꯛꯇꯨꯅ ꯆꯠꯄꯒꯤ ꯃꯊꯧ ꯇꯥꯔꯤ ꯍꯥꯏꯈꯤ꯫ ꯃꯔꯝ ꯑꯁꯤꯅ ꯍꯧꯖꯤꯛ ꯚꯣꯠꯀꯤ ꯃꯇꯝ ꯑꯃꯨꯛ ꯂꯥꯛꯂꯕꯅꯤꯅ ꯃꯤꯌꯥꯝꯅ ꯇꯉꯥꯏ ꯐꯗꯅ ꯁꯣꯁꯤꯌꯦꯜ ꯗꯤꯁꯇꯦꯟꯁꯤꯡ ꯉꯥꯛꯅ ꯆꯠꯄ ꯌꯥꯝꯅ ꯃꯔꯨ ꯑꯣꯏ꯫ ꯚꯣꯠ ꯂꯣꯏꯔꯕ ꯃꯇꯨꯡꯗ ꯊꯥꯔꯗ ꯋꯦꯕ ꯂꯥꯛꯀꯗ꯭ꯔꯥ ꯍꯥꯏꯕꯒꯤ ꯆꯤꯡꯅꯕ ꯐꯥꯎꯏ꯫ ꯀꯟꯁꯇꯤꯇ꯭ꯌꯨꯁꯟꯒꯤ ꯀꯥꯡꯂꯣꯟꯁꯤꯡ ꯊꯕꯛꯇ ꯑꯣꯟꯊꯣꯛꯅꯕ ꯍꯣꯠꯅꯕꯗ ꯆꯦꯟꯕꯤ ꯆꯣꯡꯕꯤꯔꯤꯕꯁꯤꯡꯅ ꯈꯔ ꯆꯦꯛꯁꯤꯟꯅ ꯑꯃꯗꯤ ꯂꯩꯉꯥꯛꯀꯤ ꯆꯠꯅ ꯄꯊꯥꯞꯁꯤꯡ ꯉꯥꯛꯅ ꯆꯠꯄꯤꯔꯕꯗꯤ ꯊꯥꯔꯗ ꯋꯦꯕ ꯂꯥꯛꯂꯕꯁꯨ ꯄꯨꯝꯅꯃꯛ ꯑꯁꯤ ꯈꯪꯃꯤꯟꯅꯗꯨꯅ ꯆꯠꯃꯤꯟꯅꯁꯤ ꯍꯥꯏꯈꯤ꯫ ꯉꯁꯤꯒꯤ ꯀꯣꯚꯤꯗ ꯀꯦꯌꯔ ꯁꯦꯟꯇꯔ ꯂꯣꯏꯁꯤꯟꯕꯒꯤ ꯊꯧꯔꯝ ꯑꯗꯨꯗ ꯃꯁꯤꯗ ꯂꯩꯈꯤꯕ ꯏꯟꯃꯦꯠꯁꯤꯡꯕꯨ ꯃꯇꯦꯡ ꯄꯥꯡꯕꯤꯈꯤꯕ ꯗꯣꯛꯇꯔ ꯑꯃꯗꯤ ꯅꯔꯁꯁꯤꯡꯗꯁꯨ ꯐꯤ ꯑꯃꯃꯝ ꯈꯨꯗꯣꯜ ꯇꯝꯗꯨꯅ ꯏꯀꯥꯏ ꯈꯨꯝꯅꯕ ꯎꯠꯈꯤ꯫ ꯄꯦꯇ꯭ꯔꯣꯜ ꯑꯃꯗꯤ ꯗꯤꯖꯜꯒꯤ ꯃꯃꯜ ꯆꯥꯎꯅ ꯍꯟꯊꯔꯕ ꯌꯥꯏ꯫ Goods and Services Tax, GST, ꯀꯥꯎꯟꯁꯤꯜꯒꯤ ꯑꯈꯟꯅꯕ ꯃꯤꯐꯝ ꯑꯃ ꯂꯥꯛꯂꯤꯕ ꯏꯔꯥꯏ ꯅꯨꯃꯤꯠꯇ ꯐꯝꯅꯅꯕ ꯂꯦꯞꯅꯈꯤꯕꯒ ꯂꯣꯏꯅꯅ ꯄꯦꯇ꯭ꯔꯣꯜ ꯑꯃꯗꯤ ꯗꯤꯖꯜꯒꯤ ꯃꯃꯜ ꯆꯥꯎꯅ ꯍꯟꯊꯔꯕ ꯌꯥꯏ ꯍꯥꯏꯅ ꯑꯦꯖꯦꯟꯁꯤꯒꯤ ꯄꯥꯎ ꯑꯃꯅ ꯍꯥꯏꯔꯤ꯫ ꯃꯤꯐꯝ ꯑꯁꯤꯗ ꯄꯨꯊꯣꯛꯀꯗꯧꯔꯤꯕ ꯄ꯭ꯔꯣꯄꯣꯖꯦꯜ ꯑꯁꯤꯅ ꯌꯥꯅꯕ ꯄꯨꯔꯛꯄ ꯉꯝꯂꯕꯗꯤ ꯄꯦꯇ꯭ꯔꯣꯜ ꯂꯤꯇꯔ ꯑꯃꯗ ꯂꯨꯄꯥ 75 ꯑꯣꯏꯔꯒꯅꯤ, ꯂꯣꯏꯅꯅ ꯗꯤꯖꯜꯅ ꯂꯤꯇꯔ ꯑꯃꯗ ꯂꯨꯄꯥ 68 ꯑꯣꯏꯔꯒꯅꯤ꯫ ꯍꯧꯖꯤꯛꯀꯤ ꯑꯣꯏꯅ ꯄꯦꯇ꯭ꯔꯣꯜ ꯂꯤꯇꯔ ꯑꯃꯗ ꯂꯨꯄꯥ 101 ꯄꯩꯁꯥ 19ꯅꯤ, ꯂꯣꯏꯅꯅ ꯗꯤꯖꯜꯒꯤ ꯃꯃꯜꯅ ꯂꯤꯇꯔ ꯑꯃꯗ ꯂꯨꯄꯥ 88 ꯄꯩꯁꯥ 62ꯅꯤ꯫ ꯀꯦꯔꯂꯥ ꯍꯥꯏ ꯀꯣꯔꯠꯀꯤ ꯗꯤꯔꯦꯛꯁꯟ ꯃꯇꯨꯡ ꯏꯟꯅ ꯂꯥꯛꯂꯤꯕ ꯁꯦꯞꯇꯦꯝꯕꯔ 17ꯇ ꯄꯦꯇ꯭ꯔꯣꯜ ꯑꯃꯗꯤ ꯗꯤꯖꯜꯒꯤ ꯃꯇꯥꯡꯗ ꯈꯟꯅꯅꯕꯒꯤꯗꯃꯛ ꯀꯥꯎꯟꯁꯤꯜꯗ ꯄꯨꯊꯣꯛꯅꯕ ꯂꯦꯞꯅꯈꯤꯕ ꯃꯤꯐꯝ ꯑꯗꯨꯅ ꯀꯔꯤꯒꯨꯝꯕ ꯌꯥꯅꯕ ꯄꯨꯔꯛꯄ ꯉꯝꯂꯕꯗꯤ ꯁꯦꯟꯇꯔ ꯑꯃꯗꯤ ꯁ꯭ꯇꯦꯠ ꯂꯤꯚꯤꯁꯇ ꯄꯦꯇ꯭ꯔꯣꯜ ꯑꯃꯗꯤ ꯗꯤꯖꯜꯒꯤ ꯃꯃꯜꯗ ꯆꯥꯎꯅ ꯍꯟꯊꯔꯛꯀꯗꯕ ꯃꯔꯝꯅ ꯑꯣꯇꯣꯃꯣꯕꯥꯏꯜ ꯐꯨꯑꯦꯜꯒꯤ ꯀꯟꯖꯨꯃꯔ ꯄ꯭ꯔꯥꯏꯁꯁꯤꯡ ꯃꯁꯥꯅ ꯇꯞꯅ ꯇꯞꯅ ꯍꯟꯊꯔꯛꯂꯒꯅꯤ ꯍꯥꯏꯔꯤ꯫ ꯍꯧꯖꯤꯛ ꯍꯧꯖꯤꯛ ꯗꯦꯜꯂꯤꯒꯤ ꯑꯣꯏꯅ ꯄꯦꯇ꯭ꯔꯣꯜ ꯂꯤꯇꯔ ꯑꯃꯗ ꯂꯨꯄꯥ 101 ꯄꯩꯁꯥ 19 ꯑꯃꯗꯤ ꯗꯤꯖꯜꯅ ꯂꯤꯇꯔ ꯑꯃꯗ ꯂꯨꯄꯥ 88 ꯄꯩꯁꯥ 62ꯅꯤ꯫ ꯅꯦꯁꯅꯦꯜ ꯀꯦꯄꯤꯇꯦꯜ ꯑꯁꯤꯅ ꯄꯦꯇ꯭ꯔꯣꯜꯒꯤ ꯄ꯭ꯔꯥꯏꯁꯀꯤ ꯑꯣꯏꯅ ꯆꯥꯗ 32 ꯍꯦꯟꯕꯒꯤ ꯁꯦꯟꯇ꯭ꯔꯦꯜ ꯂꯦꯚꯤꯁ ꯑꯦꯀꯥꯎꯟꯠ ꯑꯃꯗꯤ state tax, value added tax ꯅꯠꯇ꯭ꯔꯒ ꯚꯦꯠ ꯆꯥꯗ 23.07 ꯑꯣꯏꯔꯦ꯫ ꯗꯤꯖꯜꯒꯤꯅ ꯁꯦꯟꯇ꯭ꯔꯦꯜ ꯑꯦꯛꯁꯥꯏꯖ ꯆꯥꯗ 35 ꯍꯦꯟꯅ ꯑꯣꯏꯔꯦ꯫ ꯑꯃꯔꯣꯝꯗ ꯁ꯭ꯇꯦꯠ ꯇꯦꯛꯁꯅ ꯆꯥꯗ 14ꯗꯒꯤ ꯍꯦꯜꯂꯤ ꯍꯥꯏꯔꯤ꯫ ꯇꯥꯂꯤꯕꯥꯟ ꯑꯣꯐꯤꯁꯤꯌꯦꯜꯅ ꯌꯥꯈꯤꯗ꯭ꯔꯦ꯫ ꯏꯁꯂꯥꯃꯤꯛ ꯁ꯭ꯇꯦꯠ, IS ꯒ꯭ꯔꯨꯞꯀꯤ ꯃꯈꯥꯗ ꯊꯕꯛ ꯇꯧꯕ ꯃꯤꯂꯤꯇꯦꯟꯠꯁꯤꯡ ꯑꯐꯒꯥꯅꯤꯁꯇꯥꯟꯒꯤ ꯑꯋꯥꯡ ꯊꯪꯕ ꯀꯨꯟꯗꯨꯖ ꯄ꯭ꯔꯣꯚꯤꯟꯁꯇ ꯂꯩ ꯍꯥꯏꯕꯒꯤ ꯔꯤꯄꯣꯔꯠꯁꯤꯡ ꯌꯨꯝꯐꯝ ꯌꯥꯎꯗꯦ ꯑꯃꯁꯨꯡ ꯁꯦꯝꯖꯤꯟ ꯁꯥꯖꯤꯟꯕꯅꯤ ꯍꯥꯏꯅ ꯇꯥꯂꯤꯕꯥꯟꯒꯤ ꯏꯟꯇꯦꯂꯤꯖꯦꯟꯁ ꯆꯤꯐꯅ ꯌꯥꯈꯤꯗ꯭ꯔꯦ꯫ ꯀꯨꯟꯗꯨꯖꯇ ꯇꯨꯡ ꯀꯣꯏꯕ ꯁꯥꯟꯇꯤ ꯑꯃꯨꯛ ꯂꯩꯔꯦ ꯑꯃꯁꯨꯡ ꯃꯐꯝ ꯑꯗꯨꯗ ꯃꯤꯌꯥꯝ ꯁꯥꯟꯇꯤ ꯑꯣꯏꯅ ꯂꯩ ꯑꯃꯁꯨꯡ ꯀꯨꯟꯗꯨꯖꯇ ꯗꯩꯁ ꯏꯁꯂꯥꯃꯤꯛ ꯁ꯭ꯇꯦꯠ ꯃꯤꯂꯤꯇꯦꯟꯠꯁꯤꯡ ꯂꯩꯕꯒꯤ ꯔꯤꯄꯣꯔꯠꯁꯤꯡ ꯌꯨꯝꯐꯝ ꯌꯥꯎꯗꯦ ꯍꯥꯏꯅ ꯍꯥꯖꯤ ꯅꯥꯖꯤꯕꯨꯂꯥ ꯍꯥꯔꯣꯟꯅ ꯌꯨꯝꯁꯀꯩꯁ ꯅꯨꯃꯤꯠꯇ ꯐꯣꯡꯗꯣꯛꯈꯤ꯫ ꯀꯨꯟꯗꯨꯖ ꯅꯠꯇ꯭ꯔꯒ ꯂꯩꯕꯥꯛ ꯑꯁꯤꯒꯤ ꯑꯇꯩ ꯁꯔꯨꯛ ꯑꯃꯗ ꯍꯦꯛꯇ ꯁꯥꯟꯇꯤ ꯑꯃꯁꯨꯡ ꯁꯦꯀ꯭ꯌꯨꯔꯤꯇꯤ ꯊꯨꯒꯥꯏꯕꯒꯤ ꯑꯌꯥꯕ ꯀꯅꯥ ꯑꯃꯠꯇꯗ ꯑꯐꯒꯥꯅꯤꯁꯇꯥꯟꯅ ꯄꯤꯔꯣꯏ ꯍꯥꯏꯅ ꯑꯣꯐꯤꯁꯤꯌꯦꯜ ꯑꯗꯨꯅ ꯄꯟꯈꯤ꯫ ꯑꯥꯒꯁ 15ꯗ ꯑꯐꯒꯥꯅꯤꯁꯇꯥꯟꯒꯤ ꯀꯣꯅꯨꯡ ꯀꯥꯕꯨꯜ ꯈꯨꯗꯨꯝ ꯆꯜꯂꯕ ꯃꯇꯨꯡꯗ ꯇꯥꯂꯤꯕꯥꯟꯅ ꯁꯦꯞꯇꯦꯝꯕꯔ 7ꯇ ꯀꯤꯌꯔ ꯇꯦꯀꯔ ꯒꯚꯔꯟꯃꯦꯟꯠ ꯑꯃ ꯁꯦꯝꯂꯦ ꯍꯥꯏꯅ ꯂꯥꯎꯊꯣꯛꯈꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫